ꯁ꯭ꯀ꯭ꯋꯥꯔ ꯃꯦꯇ꯭ꯔꯤꯛꯁ ꯑꯃꯒꯤ ꯃꯥꯒꯤ ꯗꯥꯏꯒꯣꯅꯦꯜꯁꯤꯡꯒꯤ ꯁꯝ ꯄꯨꯊꯣꯛꯄꯒꯤ ꯄ꯭ꯔꯣꯒ꯭ꯔꯥꯝꯅꯤꯀꯣ꯫ ꯁꯤ ꯌꯥꯝ ꯏꯆꯝ ꯆꯝꯕ ꯄ꯭ꯔꯣꯒ꯭ꯔꯥꯝꯅꯤ꯫ ꯁꯤ ꯑꯩꯈꯣꯏ ꯃꯃꯥꯡꯗ ꯇꯧꯈꯤꯕ ꯃꯌꯥꯝꯗꯨꯒ ꯌꯦꯡꯅꯔꯗꯤ ꯁꯤꯅ ꯈ꯭ꯋꯥꯏꯗꯒꯤ ꯂꯥꯏꯕ ꯄ꯭ꯔꯣꯒ꯭ꯔꯥꯝ ꯑꯣꯏꯗꯣꯏꯅꯤꯀꯣ꯫ ꯑꯗꯨ ꯀꯃꯥꯏꯅ ꯇꯧꯋꯤ ꯌꯦꯡꯁꯤ꯫ ꯑꯩꯈꯣꯏꯁꯤ ꯗꯥꯏꯒꯣꯅꯦꯜ ꯍꯥꯏꯇꯥꯔꯒꯗꯤ ꯑꯩꯈꯣꯏꯒꯤ ꯁꯤꯗꯒꯤ A00 A11 A22 ꯑꯅ ꯁꯨꯃꯥꯏꯅ ꯃꯥꯒꯤ ꯑꯩꯈꯣꯏꯒꯤ ꯑꯦꯔꯦꯒꯤ ꯏꯟꯗꯦꯛꯁ I ꯒ J ꯒ ꯍꯥꯏꯗꯤ ꯔꯣꯒ ꯀꯂꯝꯒꯒꯤ ꯃꯥꯒꯤ ꯏꯟꯗꯦꯛꯁꯁꯦ ꯆꯞ ꯃꯥꯟꯅꯕ꯫ A ꯁꯨ 00 I ꯒꯤ ꯚꯦꯂꯨ J ꯒꯤ ꯚꯦꯂꯨ ꯃꯥꯟꯅꯩ꯫ ꯁꯤꯗꯁꯨ A11 I ꯒꯤ ꯚꯦꯂꯨ J ꯒꯤ ꯚꯦꯂꯨ ꯃꯥꯟꯅꯩ꯫ ꯁꯤꯗꯁꯨ A22 I ꯒꯤ ꯚꯦꯂꯨ J ꯒꯤ ꯚꯦꯂꯨ ꯆꯞ ꯃꯥꯟꯅꯩ꯫ ꯍꯥꯏꯗꯤ ꯔꯣꯒꯤ ꯅꯝꯕꯔꯗꯣ ꯀꯂꯝꯒꯤ ꯅꯝꯕꯔ ꯃꯥꯒꯤ ꯏꯟꯗꯦꯛꯁꯇꯣ ꯑꯗꯨ ꯃꯥꯟꯅꯩꯑꯕꯀꯣ꯫ ꯁꯤ 3×3ꯒꯤ ꯁ꯭ꯀ꯭ꯋꯥꯔ ꯃꯦꯇ꯭ꯔꯤꯛꯁ ꯑꯃꯅꯤꯀꯣ ꯁꯤꯗꯅꯤꯀꯣ꯫ ꯍꯣꯏ ꯁ꯭ꯀ꯭ꯋꯥꯔ ꯃꯦꯇ꯭ꯔꯤꯛꯁ ꯀꯔꯤꯅꯣ ꯗꯥꯏꯒꯣꯅꯦꯜ ꯀꯔꯤꯅꯣ ꯍꯥꯏꯕꯗꯣ ꯑꯃꯨꯛꯇꯪꯒ ꯅꯤꯡꯁꯤꯡꯕ ꯑꯣꯏꯅ ꯌꯦꯡꯁꯤꯀꯣ꯫ ꯑꯩꯈꯣꯏ ꯁꯤꯗꯩꯗ ꯂꯩꯔꯤꯁꯦ ꯁ꯭ꯀ꯭ꯋꯥꯔ ꯃꯦꯇ꯭ꯔꯤꯛꯁ ꯑꯃꯅꯤ꯫ ꯁ꯭ꯀ꯭ꯋꯥꯔ ꯃꯦꯇ꯭ꯔꯤꯛꯁ ꯍꯥꯏꯕꯗꯤ ꯑꯣꯏꯕꯒꯤ ꯃꯔꯝꯗꯤ ꯀꯔꯤꯅꯣ ꯍꯥꯏꯔꯀꯥꯟꯗ ꯃꯥꯒꯤ ꯅꯝꯕꯔ ꯑꯣꯐ ꯔꯣ ꯃꯁꯤꯡꯒ ꯅꯝꯕꯔ ꯑꯣꯐ ꯀꯂꯝ ꯃꯁꯤꯡꯒ ꯆꯞ ꯃꯥꯟꯅꯩ꯫ ꯁꯤꯗꯩꯗ ꯔꯣ ꯃꯁꯤꯡ ꯀꯌꯥ ꯂꯩ? 1 2 3 ꯂꯩ꯫ ꯀꯂꯝ ꯃꯁꯤꯡꯗꯤ 1 2 3 ꯂꯩ꯫ ꯑꯍꯨꯝ ꯔꯣꯁꯨ 3 ꯀꯂꯝꯁꯨ 3 ꯃꯥꯟꯅꯔꯦꯀꯣ꯫ ꯑꯗꯨꯒ ꯃꯥꯒꯤ ꯏꯟꯗꯦꯛꯁ ꯔꯣꯒꯤ ꯏꯟꯗꯦꯛꯁ ꯀꯂꯝꯒꯤ ꯏꯟꯗꯦꯛꯁꯁꯦ ꯆꯞ ꯃꯥꯟꯅꯩꯕ꯫ A11 A22 A33 ꯁꯤꯗ ꯃꯥꯟꯅꯕꯗ ꯂꯩꯔꯤꯁꯤꯡꯁꯦ ꯁꯤꯒꯤ ꯃꯦꯇ꯭ꯔꯤꯛꯁꯤꯒꯤ ꯗꯥꯏꯒꯣꯅꯦꯜ ꯀꯧꯋꯦꯕꯀꯣ꯫ ꯃꯦꯇ꯭ꯔꯤꯛꯁꯇ ꯂꯩꯕ ꯗꯥꯏꯒꯣꯅꯦꯜꯒꯤ ꯑꯦꯂꯤꯃꯦꯟꯁꯤꯡꯗ ꯑꯩꯈꯣꯏ ꯃꯉꯣꯟꯗ ꯌꯥꯎꯕ ꯔꯣꯒꯤ ꯏꯟꯗꯦꯛꯁꯀ ꯀꯂꯝꯒꯤ ꯏꯟꯗꯦꯛꯁꯀꯗꯤ ꯆꯞ ꯃꯥꯟꯅꯅꯤꯀꯣ꯫ A11 ꯍꯥꯏꯗꯤ A ꯒꯤ 1 ꯀꯂꯝꯒꯤ 1 A ꯒꯤ ꯔꯣꯒ B ꯒꯤ ꯀꯂꯝꯒꯤ ꯀꯩꯅꯣ ꯅꯝꯕꯔꯤꯡ ꯃꯥꯒꯤ ꯏꯟꯗꯦꯛꯁꯁꯦ ꯁꯤ ꯑꯅꯤꯁꯦ ꯃꯥꯟꯅꯩꯕꯀꯣ꯫ ꯁꯨꯃꯥꯏꯅ ꯇꯧꯗꯅ ꯁꯤꯗꯁꯨ A22 ꯁꯨꯃꯥꯏꯅ ꯇꯧꯔ ꯃꯥꯟꯅꯩ꯫ ꯁꯤꯒꯤ ꯗꯥꯏꯒꯣꯅꯦꯜꯁꯤꯡ ꯇꯦꯟꯁꯤꯟꯅꯕꯗꯨꯅꯤꯀꯣ ꯑꯩꯈꯣꯏꯅ ꯄꯨꯊꯣꯛꯀꯗꯣꯏꯁꯦ꯫ ꯌꯥꯝ ꯂꯥꯏꯕ ꯀꯩꯅꯣꯅꯤ꯫ ꯑꯗꯨꯅ ꯑꯩꯈꯣই ꯁꯤꯗꯩꯗ ꯑꯍꯥꯟꯕ ꯇꯧꯒꯗꯕ ꯀꯣꯗꯤꯡꯒꯤ ꯃꯥꯒꯤ ꯆꯥꯎꯔꯥꯛꯄ ꯁ꯭ꯀꯦꯠꯁ ꯀꯣꯗꯤꯡꯒꯤ ꯀꯃꯥꯏꯅ ꯗꯤꯕꯦꯂꯞ ꯇꯧꯒꯗꯒꯦ ꯍꯥꯏꯕꯗꯣ ꯑꯗꯨꯒꯤ ꯆꯥꯎꯔꯥꯛꯄ ꯑꯃ ꯍꯥꯏꯔꯝꯒꯦ ꯍꯥꯏꯇꯥꯔꯒꯗꯤ ꯑꯩꯈꯣꯏ ꯁꯤꯒꯤ ꯁ꯭ꯀ꯭ꯋꯥꯔ ꯃꯦꯇ꯭ꯔꯤꯛꯁ ꯑꯃ ꯆꯪꯉꯛꯑꯣꯅ ꯑꯩꯈꯣꯏꯅ ꯍꯥꯏꯔꯅꯤ꯫ ꯑꯗꯨ ꯃꯊꯪꯗ ꯃꯁꯤ ꯆꯪꯉꯛꯏꯕ ꯃꯦꯇ꯭ꯔꯤꯛꯁꯇꯣ ꯑꯗꯨꯒꯤ ꯑꯦꯂꯤꯃꯦꯟꯁꯤꯡꯗꯣ ꯑꯩꯈꯣই ꯐꯣꯔ ꯂꯨꯞ ꯁꯤꯖꯤꯟꯅꯔꯀꯥꯟꯗ ꯁ꯭ꯇꯣꯔ ꯇꯧꯔꯅꯤ꯫ A ꯍꯥꯏꯕ ꯑꯦꯔꯦ ꯑꯃꯗꯀꯣ꯫ ꯑꯗꯒꯤ ꯆꯪꯉꯛꯏꯕ ꯑꯦꯔꯦꯗꯣ ꯑꯩꯈꯣꯏꯅ ꯍꯣꯔꯦꯟ ꯀꯃꯥꯏꯅ ꯆꯦꯛ ꯇꯧꯒꯗꯒꯦ ꯍꯥꯏꯕ ꯃꯇꯝꯗ ꯍꯣꯔꯦꯟ ꯁꯤꯗꯗꯤ ꯔꯣ ꯑꯍꯥꯟꯕ ꯔꯣ ꯁꯤꯒꯤ ꯔꯣꯁꯦ ꯍꯥꯟꯅ ꯆꯪꯉꯛꯄ ꯃꯊꯪꯗꯅ ꯑꯅꯤꯁꯨꯕ ꯆꯪꯉꯛꯄ ꯍꯥꯏꯗꯤ I ꯒꯤ ꯚꯦꯂꯨꯁꯦ ꯁꯤꯗꯩꯗꯅ ꯀꯌꯥ ꯑꯣꯏꯗꯣꯏꯕ? 0 ꯑꯣꯏ ꯅꯠꯇ꯭ꯔꯥ? ꯑꯗꯨꯅ I ꯒꯤ ꯚꯦꯂꯨ ꯀꯌꯥ ꯑꯣꯏ? 1 ꯁꯤꯅ ꯔꯣꯗꯪ ꯆꯦꯛ ꯇꯧꯔ ꯌꯥꯔꯦꯕ꯫ ꯍꯣꯔꯦꯟ ꯀꯂꯝ ꯌꯥꯎꯔꯣꯏ J ꯒꯤ ꯄꯣꯠꯁꯦ ꯌꯥꯎꯔꯛꯑꯔꯣꯏꯕ ꯍꯣꯔꯦꯟ ꯁꯝ ꯇꯧꯕ ꯀꯥꯟꯗꯗꯤ ꯃꯥꯒꯤ ꯁꯝ ꯄꯨꯊꯣꯛꯄ ꯀꯥꯟꯗꯀꯣ꯫ ꯑꯗꯨꯅ ꯁꯤꯗꯅ ꯁꯤ I ꯒꯤ ꯚꯦꯂꯨꯁꯦ ꯑꯗꯨꯗꯤ 2 ꯑꯣꯏꯗ꯭ꯔꯣ? I ꯒꯤ ꯚꯦꯂꯨꯁꯦ I ꯒꯤ ꯚꯦꯂꯨ 2 ꯑꯣꯏ, 1 ꯑꯣꯏ, 0 ꯑꯣꯏ꯫ ꯑꯗꯨꯃꯥꯏꯅ ꯇꯧꯗꯅ ꯍꯣꯔꯦꯟ I ꯗꯪ ꯁꯤꯖꯤꯟꯅꯔꯅꯦꯕ ꯃꯥꯒꯤ ꯁꯝ ꯇꯧꯕ ꯀꯥꯟꯗꯗꯤ꯫ ꯍꯣꯔꯦꯟ ꯀꯣꯗꯤꯡꯗ ꯇꯧꯔꯒ ꯀꯃꯥꯏꯅ ꯇꯧꯔ ꯇꯥꯏ ꯍꯥꯏꯕꯗꯨꯗꯤ ꯑꯃꯨꯛ ꯌꯦꯡꯉꯁꯤ꯫ ꯍꯧꯖꯤꯛ ꯀꯣꯗꯤꯡꯁꯤ ꯁꯨꯃꯥꯏꯅ ꯏꯔꯦ꯫ ꯍꯧꯖꯤꯛ ꯑꯩꯅ ꯍꯥꯏꯈꯤꯕꯗꯣ ꯃꯥꯒꯤ ꯑꯦꯔꯦ ꯑꯃ ꯐꯥꯔꯁ ꯑꯦꯔꯦ ꯑꯃ ꯑꯩꯈꯣꯏ ꯗꯤꯀ꯭ꯂꯦꯌꯔ ꯇꯧꯔꯦ꯫ A ꯍꯥꯏꯕ ꯑꯃ ꯔꯣꯒꯤ ꯁꯥꯏꯖ 10 ꯀꯂꯝꯒꯤ ꯁꯥꯏꯖ 10 ꯑꯣꯏꯕꯀꯣ꯫ ꯑꯗꯨꯒ ꯁꯝ ꯍꯥꯏꯕ ꯃꯣꯏꯒꯤ ꯗꯥꯏꯒꯣꯅꯦꯜꯒꯤ ꯁꯝ ꯍꯥꯞꯄ ꯌꯥꯕ ꯁꯝ ꯍꯥꯏꯕ ꯚꯦꯔꯤꯑꯦꯕꯜ ꯑꯃ ꯗꯤꯀ꯭ꯂꯦꯌꯔ ꯇꯧꯔꯦ꯫ ꯀꯔꯝꯕ ꯇꯥꯏꯞꯀꯤ? ꯏꯟꯇꯤꯖꯔ ꯇꯥꯏꯞꯀꯤ I ꯒ J ꯒ ꯁꯤꯅ ꯍꯣꯔꯦꯟ I ꯁꯤꯅ ꯔꯣꯒꯤ ꯃꯥꯒꯤ ꯚꯦꯔꯤꯌꯦꯁꯟ ꯍꯣꯔꯦꯟ ꯂꯩꯅꯤ ꯀꯂꯝ ꯂꯩꯅꯤ ꯅꯠꯇ꯭ꯔꯥ? ꯑꯗꯨꯒꯤ ꯚꯦꯔꯤꯌꯦꯁꯟ ꯑꯣꯏꯅꯕꯀꯣ꯫ ꯑꯗꯒꯤ ꯔꯣ ꯍꯥꯏꯔꯤꯁꯤꯅ ꯑꯩꯈꯣꯏ ꯅꯝꯕꯔ ꯑꯣꯐ ꯔꯣ ꯀꯂꯝ ꯍꯥꯏꯁꯤꯅ ꯅꯝꯕꯔ ꯑꯣꯐ ꯀꯂꯝꯗꯣ ꯑꯗꯨ ꯍꯥꯞꯅꯕ ꯚꯦꯔꯤꯑꯦꯕꯜꯅꯤ꯫ ꯁꯤꯗ ꯅꯝꯕꯔ ꯑꯣꯐ ꯔꯣꯒ ꯀꯂꯝꯒ ꯆꯪꯉꯣꯅ ꯍꯥꯏꯔꯦ꯫ ꯑꯗꯨ ꯃꯇꯨꯡꯗ ꯑꯩꯈꯣꯏꯒꯤ ꯃꯦꯇ꯭ꯔꯤꯛꯁꯀꯤ ꯑꯦꯂꯤꯃꯦꯟꯗꯨ ꯆꯪꯉꯣ꯫ ꯃꯦꯇ꯭ꯔꯤꯛꯁꯀꯤ ꯑꯦꯂꯤꯃꯦꯟ ꯆꯪꯅꯕ ꯑꯩꯈꯣꯏ ꯁꯤꯗꯩꯗ ꯐꯣꯔ ꯂꯨꯞ ꯑꯅꯤ ꯁꯤꯖꯤꯟꯅꯔꯀꯥꯟꯗ ꯔꯣꯒ ꯀꯂꯝ ꯑꯍꯥꯟꯕꯗ ꯔꯣꯒꯤ ꯑꯗꯨꯗꯩꯗ ꯑꯃꯨꯛ ꯔꯣ ꯐꯥꯔꯁ ꯔꯣꯁꯤꯗ ꯆꯪꯒꯗꯕ ꯀꯂꯝꯁꯤꯡꯗꯣ ꯑꯗꯨ ꯑꯃꯨꯛ ꯊꯥꯖꯤꯟꯅꯕ ꯀꯂꯝ ꯇꯧꯔꯒ ꯊꯥꯖꯤꯜꯂꯦꯀꯣ꯫ I ꯒ J ꯒꯁꯤꯗꯤ ꯀꯔꯤꯅꯣ ꯍꯥꯏꯕ ꯃꯇꯝꯗ ꯅꯝꯕꯔ ꯑꯣꯐ ꯑꯩꯈꯣꯏ ꯆꯪꯉꯛꯏꯕ ꯔꯣꯒ ꯀꯂꯝꯒꯁꯦ ꯊꯝꯅꯕ ꯀꯣ꯫ ꯑꯗꯨꯒ ꯑꯅꯤ ꯁꯤꯖꯤꯟꯅꯔꯦ꯫ ꯃꯁꯤ ꯃꯨꯟꯅ ꯌꯦꯡꯒꯗꯕꯅꯤ꯫ ꯑꯩꯈꯣই I ꯁꯤꯅ ꯀꯔꯤꯅꯣ? ꯉꯁꯥꯏꯒꯤ ꯑꯩꯅ ꯉꯁꯥꯏ ꯍꯥꯏꯈꯤꯕ ꯃꯇꯝꯗꯗꯤ ꯑꯩꯈꯣꯏ ꯁꯤꯗꯩꯗ
ꯚꯦꯔꯤꯌꯦꯕꯜ ꯑꯣꯏꯅ ꯍꯥꯏꯈꯤꯕꯗꯣ ꯚꯦꯔꯤꯑꯦꯁꯟꯒꯤ ꯑꯗꯨꯗꯣ ꯁꯤꯗꯗꯤ ꯃꯥꯒꯤ ꯅꯝꯕꯔ ꯑꯣꯐ ꯆꯪꯉꯛꯄ ꯀꯩꯅꯣꯗꯣ ꯑꯣꯏꯅ ꯊꯝꯃꯦꯕꯀꯣ ꯀꯂꯝꯒ ꯔꯣꯒꯅ ꯑꯗꯨꯝ ꯏꯔꯒ ꯂꯩꯔꯦꯕꯀꯣ ꯚꯦꯔꯤꯑꯦꯁꯟ ꯚꯦꯔꯤꯌꯦꯕꯜꯗꯨꯅ ꯁꯤ ꯄ꯭ꯔꯣꯒ꯭ꯔꯥꯝ ꯀꯣꯗꯁꯤꯗꯅꯤꯀꯣ ꯑꯩꯅ ꯍꯥꯏꯔꯤꯁꯦ ꯑꯗꯨꯃꯥꯏꯅ ꯇꯧꯔꯒ ꯑꯦ ꯍꯥꯏꯔꯤꯕ ꯃꯣꯏꯒꯤ ꯏꯃꯦꯖꯇ ꯁ꯭ꯇꯣꯔ ꯇꯧꯅꯕ ꯑꯩꯈꯣꯏ ꯁꯤꯗꯩꯗ ꯃꯥꯒꯤ ꯔꯤꯐꯔꯦꯟꯁ ꯄꯤꯔꯦ ꯃꯥꯒꯤ ꯑꯦꯗ꯭ꯔꯦꯁꯇꯣ ꯑꯗꯨꯃꯥꯏꯅ ꯇꯧꯅ ꯑꯩꯈꯣꯏ ꯆꯪꯉꯛꯏꯕ ꯃꯦꯇ꯭ꯔꯤꯛꯁꯇꯣ ꯅꯝꯊꯣꯛꯍꯟꯁꯦꯅ ꯁꯨꯃꯥꯏꯅ ꯁꯤꯕꯒꯤ ꯈꯨꯗꯤꯡꯁꯤꯗꯤ ꯑꯗꯨꯝ ꯏꯔꯥꯏ ꯂꯥꯏꯅ ꯍꯧꯕꯗꯒꯤ 2D ꯑꯦꯔꯦ ꯍꯧꯔꯛꯄꯗꯒꯤ ꯑꯗꯨꯝ ꯁꯤ ꯅꯝꯊꯣꯛꯄ ꯆꯪꯕ ꯁꯤꯗꯤ ꯑꯗꯨꯝ ꯀꯃꯟ ꯑꯣꯏꯕ ꯄꯣꯠꯅꯦ ꯑꯗꯨꯅꯅꯦ ꯌꯥꯝ ꯀꯟꯅ ꯑꯦꯛꯁꯄ꯭ꯂꯦꯟ ꯇꯧꯕꯒꯤ ꯗꯔꯀꯥꯔ ꯂꯩꯇꯦꯕꯀꯣ ꯑꯗꯨꯗꯨꯅꯤ ꯁꯤꯗ ꯍꯥꯏꯁꯦ ꯁꯤꯅ ꯅꯝꯊꯣꯛꯄꯒꯤ ꯀꯣꯗꯤꯡꯗꯨꯅꯤ ꯑꯩꯈꯣꯏꯅ ꯆꯪꯉꯤꯕ ꯑꯦꯔꯦꯗꯣꯀꯣ ꯑꯗꯨꯀꯥꯟꯗ ꯍꯧꯖꯤꯛ ꯑꯩꯈꯣꯏꯅ ꯍꯧꯖꯤꯛ ꯑꯣꯡꯂꯤ ꯈꯪꯒꯗꯕꯁꯤ ꯗꯥꯏꯒꯣꯅꯦꯜ ꯑꯃ ꯀꯃꯥꯏꯅ ꯁꯨꯝ ꯇꯧꯒꯗꯒꯦ ꯍꯥꯏꯕꯗꯣ ꯑꯗꯨꯗꯒꯤꯅꯤ ꯑꯍꯥꯟꯕꯗ ꯑꯩꯈꯣꯏꯅ ꯁꯤꯗꯩꯗ 3x3ꯒꯤ ꯃꯦꯇ꯭ꯔꯤꯛꯁ ꯑꯃ ꯑꯩꯈꯣꯏꯅ ꯆꯪꯉꯦꯅ ꯈꯜꯂꯣ ꯑꯗꯨ ꯑꯣꯏꯇꯥꯔꯗꯤ ꯑꯍꯥꯟꯕ ꯔꯣꯗ ꯆꯪꯉꯗꯤ ꯁꯤꯗꯗꯤ ꯀꯂꯝꯒꯤ ꯗꯔꯀꯥꯔ ꯂꯩꯈꯤꯗ꯭ꯔꯦꯅ ꯍꯥꯏꯈꯤꯗ꯭ꯔꯦ ꯑꯩꯅ ꯑꯗꯨ ꯑꯣꯏꯇꯥꯔꯗꯤ ꯔꯣꯗ 0 ꯏꯅꯤꯁꯤꯌꯦꯂꯥꯏꯁ ꯇꯧꯔꯦ ꯑꯗꯨ ꯃꯊꯪꯗ 0ꯒ ꯁꯤ ꯍꯥꯏꯁꯦ ꯑꯩꯈꯣꯏꯅ 3 ꯅꯠꯇ꯭ꯔꯥ ꯀꯂꯝ 3x3 ꯑꯣꯏꯇꯥꯔꯗꯤ ꯔꯣ ꯀꯂꯝꯒꯁꯦ 3ꯅꯦꯕꯀꯣ ꯑꯗꯨꯅ 0ꯒ 3ꯒꯗꯤ ꯁꯤꯒꯤ ꯀꯟꯗꯤꯁꯟꯁꯦ ꯁꯦꯇꯤꯁꯐꯥꯏ ꯑꯣꯏꯔꯦ ꯆꯨꯝꯃꯦ ꯅꯠꯇ꯭ꯔꯥ ꯑꯗꯨ ꯆꯨꯝ ꯇꯥꯔꯒꯗꯤ ꯁꯤ ꯃꯅꯨꯡꯒꯤ ꯐꯣꯔ ꯂꯨꯞ ꯃꯅꯨꯡꯒꯤ ꯕꯣꯗꯤꯁꯤꯗ ꯆꯪꯉꯀꯥꯟꯗ ꯑꯩꯈꯣꯏ ꯁꯤ ꯑꯦꯛꯖꯤꯀ꯭ꯌꯨꯠ ꯇꯧꯔꯅꯤ ꯁꯝꯁꯦ ꯍꯧꯖꯤꯛ ꯁꯤꯒꯤ ꯁꯝ ꯍꯥꯏꯔꯤꯕ ꯚꯦꯔꯤꯌꯦꯕꯜꯁꯦ ꯍꯧꯖꯤꯛ ꯑꯦꯁꯥꯏꯟ ꯇꯧꯗꯣꯔꯦ ꯀꯩꯀꯩ ꯍꯥꯞꯄꯒ ꯁꯤꯒꯤ ꯑꯣꯡꯂꯤ ꯁꯤꯒꯤ ꯁꯝꯁꯤꯗꯤ ꯀꯩ ꯌꯥꯎꯏ 0 ꯏꯅꯤꯁꯤꯌꯦꯂꯥꯏꯁ ꯇꯧꯈ꯭ꯔꯦ 0 ꯌꯥꯎꯔꯝꯒꯅꯤ 0 + a ꯔꯣꯒꯤ ꯚꯦꯂꯨꯁꯤ ꯀꯌꯥꯅꯣ 0 ꯔꯣꯒꯤ ꯚꯦꯂꯨꯁꯤ ꯀꯌꯥꯅꯣ 0 a 0 0 a 0 0ꯗ ꯀꯌꯥ ꯂꯩ ꯑꯩꯈꯣꯏ ꯆꯪꯉꯛꯄ ꯑꯦꯂꯤꯃꯦꯟꯗ ꯑꯗꯨ ꯑꯦꯂꯤꯃꯦꯟꯗꯣ ꯄ꯭ꯂꯁ ꯇꯧꯒꯅꯤ ꯑꯗꯨꯒ 0 + ꯑꯦꯂꯤꯃꯦꯟꯗꯣ ꯀꯌꯥꯅꯣ ꯅꯪ 5ꯂ 2ꯔ ꯑꯗꯨ ꯄ꯭ꯂꯁ ꯇꯧꯔꯒ ꯁꯝꯁꯤꯗ ꯍꯥꯞꯆꯤꯜꯂ ꯊꯝꯃꯅꯤ ꯑꯗꯨꯅ ꯑꯩꯈꯣꯏꯒꯤ ꯐꯥꯔꯁ ꯔꯣꯒꯤ ꯃꯊꯪ ꯁꯤ ꯍꯣꯔꯦꯟ ꯁꯤ ꯂꯣꯏꯔꯦ ꯍꯥꯏ ꯀꯥꯟꯗ ꯁꯤꯗꯩꯗ ꯑꯃꯨꯛ ꯂꯥꯛꯑꯅꯤ ꯁꯤ ꯔꯣꯁꯦ ꯏꯟꯀ꯭ꯔꯤꯃꯦꯟ ꯄꯤꯔꯅꯤ ꯔꯣ ꯏꯟꯀ꯭ꯔꯤꯃꯦꯟ ꯄꯤ ꯀꯥꯟꯗ ꯉꯁꯥꯏ 0 ꯏꯅꯤꯁꯤꯌꯦꯂꯥꯏꯁ ꯇꯧꯈꯤꯕ ꯅꯠꯇ꯭ꯔꯥ 0 ꯏꯅꯤꯁꯤꯌꯦꯂꯥꯏꯁ ꯇꯧꯈꯤꯕꯗ ꯍꯧꯖꯤꯛ ꯏꯟꯀ꯭ꯔꯤꯃꯦꯟ ꯑꯃ ꯄꯤ ꯇꯥꯔꯒꯗꯤ 1 ꯑꯣꯏꯔꯅꯤ 1ꯒ ꯁꯤꯒ ꯍꯣꯔꯦꯟ 1ꯒ 3ꯒ 3ꯅꯦꯅ ꯑꯩꯈꯣꯏ ꯀꯟꯁꯤꯗꯔ ꯇꯧꯔꯤꯅꯦꯕꯀꯣ 3x3 ꯆꯪꯕ ꯀꯥꯟꯗꯀꯣ ꯑꯗꯨꯃꯥꯏꯅ 3ꯒ ꯀꯝꯄꯤꯌꯔ ꯇꯧꯕꯗ ꯁꯤ ꯆꯨꯝꯃꯦ ꯆꯨꯝꯀꯥꯟꯗ ꯉꯁꯥꯏ ꯁꯝꯗ ꯀꯌꯥ ꯌꯥꯎꯈ꯭ꯔꯦ ꯑꯩꯈꯣꯏ ꯆꯪꯕ ꯑꯦꯂꯤꯃꯦꯟ ꯑꯍꯥꯟꯕ ꯆꯪꯕ ꯑꯦꯂꯤꯃꯦꯟ 5ꯅꯦꯅ ꯈꯜꯂꯣ 5 ꯌꯥꯎꯔꯝꯃꯅꯤ 5 + a ꯔꯣꯗꯤ 1ꯗ ꯂꯩꯕ ꯑꯦꯂꯤꯃꯦꯟꯗꯣ ꯑꯗꯨꯝ ꯍꯥꯞꯆꯤꯜꯂꯅꯦꯕꯀꯣ ꯑꯗꯨ 5 + ꯉꯁꯥꯏ ꯑꯦꯂꯤꯃꯦꯟ ꯀꯌꯥꯅꯣ 6 ꯂꯩꯕ ꯀꯩꯅꯣ 6ꯇ ꯍꯥꯞꯆꯤꯜꯂꯅꯤ ꯑꯗꯨ 5ꯒ 6ꯒꯗꯤ 11ꯗ ꯁꯝꯗ ꯑꯃꯨꯛ ꯍꯥꯞꯆꯤꯜꯂꯅꯦꯕꯀꯣ ꯑꯗꯨꯒ ꯂꯣꯏꯔ ꯃꯇꯨꯡꯗ ꯑꯃꯨꯛ ꯉꯁꯥꯏ ꯁꯤꯒꯤ ꯔꯣꯁꯦ ꯏꯟꯀ꯭ꯔꯤꯃꯦꯟ ꯄꯤꯔꯅꯤ ꯁꯤ ꯐꯣꯔꯁꯦ ꯏꯟꯀ꯭ꯔꯤꯃꯦꯟ ꯄꯤꯔꯀꯥꯟꯗ ꯅꯦꯛꯁ ꯀꯟꯗꯤꯁꯟꯁꯦ ꯆꯦꯛ ꯇꯧꯔꯅꯤ ꯏꯟꯀ꯭ꯔꯤꯃꯦꯟ ꯄꯤꯔꯀꯥꯟꯗ 2ꯒ ꯉꯁꯥꯏ 3x3ꯒꯤ ꯃꯦꯇ꯭ꯔꯤꯛꯁ ꯑꯣꯏꯇꯥꯔꯒꯗꯤ 3 ꯅꯠꯇ꯭ꯔꯥ 2ꯒ 3ꯒ ꯀꯝꯄꯦꯔꯤꯖꯟ ꯇꯧꯔ ꯁꯤ ꯀꯟꯗꯤꯁꯟ ꯆꯨꯝꯃꯦ ꯆꯨꯝꯃꯕꯅꯤ ꯃꯅꯨꯡꯗ ꯑꯃꯨꯛ ꯆꯪꯉꯅꯤ ꯉꯁꯥꯏ 11 ꯂꯩꯈꯤꯕ ꯁꯤ ꯁꯝꯁꯦ ꯁꯤ ꯑꯃꯨꯛ ꯑꯦꯁꯥꯏꯟ ꯇꯧꯗꯣꯏꯅꯦꯕꯀꯣ ꯀꯔꯤ 11 + ꯀꯌꯥ ꯑꯣꯏꯗꯣꯏꯕ ꯁꯤꯗꯩꯗ ꯁꯝ + ꯔꯣ ꯍꯧꯖꯤꯛ ꯀꯌꯥ 2 2ꯗ ꯑꯩꯈꯣꯏ ꯀꯌꯥ ꯂꯩ 2ꯗ ꯀꯌꯥ ꯂꯩ ꯑꯗꯨꯗꯣ ꯁꯤ 2ꯗ ꯀꯌꯥ ꯂꯩ ꯁꯨꯃꯥꯏꯅ 0ꯗ ꯀꯌꯥ ꯂꯩ ꯑꯍꯥꯟꯕ ꯁꯝꯗ ꯍꯥꯞꯇꯣꯏꯁꯦ ꯁꯤꯅꯤ ꯑꯗꯒꯤ ꯑꯅꯤꯁꯨꯕ ꯁꯝꯗꯅ 21 ꯌꯥꯎꯔ ꯂꯩꯔꯦ ꯄꯣꯠ ꯁꯤꯗꯩꯗ ꯑꯃꯨꯛ ꯀꯌꯥ ꯍꯥꯞꯆꯤꯟꯗꯣꯏꯅꯣ ꯁꯤ ꯀꯌꯥ ꯂꯩ ꯁꯤ ꯄꯣꯠꯁꯦ ꯑꯃꯨꯛ ꯍꯥꯞꯆꯤꯟꯗꯣꯏꯅꯦꯕꯀꯣ ꯑꯗꯩꯗꯤ ꯑꯍꯨꯝꯁꯨꯕ ꯁꯝꯗꯅ ꯑꯍꯨꯝꯁꯨꯕ ꯏꯇꯔꯦꯁꯟ ꯍꯥꯏꯇꯥꯔꯦꯀꯣ ꯁꯤꯅ ꯐꯥꯔꯁ ꯏꯇꯔꯦꯁꯟ ꯑꯗꯨꯗꯒꯤ ꯊꯥꯔꯠ ꯏꯇꯔꯦꯁꯟꯗꯗꯤ ꯁꯤ 25 + ꯀꯌꯥ ꯍꯥꯞꯆꯤꯟꯗꯣꯏꯕ ꯁꯤꯗꯩꯗ 2 11 ꯍꯥꯞꯆꯤꯜꯂꯒ ꯍꯣꯔꯦꯟ ꯁꯝꯗꯨꯗ ꯍꯥꯞꯆꯤꯜꯂꯝꯗꯣꯏ ꯅꯠꯇ꯭ꯔꯥ ꯑꯗꯩ ꯁꯤ 36 ꯍꯣꯔꯦꯟ ꯄ꯭ꯔꯤꯟꯠ ꯇꯧꯔ ꯂꯣꯏꯔꯦꯕꯀꯣ ꯁꯤꯅꯦꯕ ꯗꯥꯏꯒꯣꯅꯦꯜꯒꯤ ꯃꯥꯁꯤꯗꯗꯤ ꯐꯣꯔ ꯂꯨꯞ ꯑꯃꯈꯛ ꯁꯤꯖꯤꯟꯅꯅꯤ ꯀꯩꯒꯤꯅꯣ ꯍꯥꯏꯀꯥꯟꯗ ꯁꯤ ꯔꯣꯒꯤ ꯁꯤ ꯐꯥꯔꯁꯁꯤ ꯁꯤꯖꯟ ꯆꯦꯛ ꯇꯧꯕ ꯑꯃ ꯂꯩꯔꯦ ꯃꯊꯪꯗ ꯑꯦꯒꯤ ꯚꯦꯂꯨ ꯑꯥꯏꯒꯤ ꯚꯦꯂꯨ 1 ꯑꯥꯏꯒꯤ ꯚꯦꯂꯨ 0 1 2ꯅ ꯁꯨꯃꯥꯏꯅ ꯂꯥꯛꯄꯩꯅꯦꯕ ꯑꯃꯈꯛ ꯑꯩꯈꯣꯏꯅ ꯐꯣꯂꯣ ꯑꯃꯈꯛ ꯁꯤꯖꯤꯟꯅꯕꯒꯤ ꯃꯔꯝꯁꯦꯀꯣ ꯑꯗꯨꯃꯥꯏꯅ ꯇꯧꯅ ꯍꯧꯖꯤꯛ ꯊꯥꯔꯠꯀꯤꯗ ꯂꯣꯏꯕꯗꯩꯗꯤ 2ꯐꯧ ꯆꯠꯈ꯭ꯔꯦ ꯅꯠꯇ꯭ꯔꯥ ꯑꯩꯈꯣꯏ 3ꯁꯤꯗ ꯏꯟꯀ꯭ꯔꯤꯃꯦꯟ ꯄꯤꯔꯅꯤ 2ꯗ 3 ꯇꯥꯔꯅꯤ 3ꯒꯗꯤ ꯁꯤ ꯀꯟꯗꯤꯁꯟꯁꯤ ꯂꯥꯜꯂꯕꯅꯤꯅ ꯂꯨꯞꯇꯒꯤ ꯑꯦꯛꯖꯤꯠ ꯇꯧꯔꯅꯤ ꯃꯄꯥꯟ ꯊꯣꯛꯂꯛꯑꯅꯦꯕꯀꯣ ꯑꯗꯨꯀꯥꯟꯗ ꯁꯤꯒꯤ ꯆꯪꯉꯛ ꯗꯥꯏꯒꯣꯅꯦꯜꯒꯤ ꯃꯥꯒꯤ ꯃꯦꯇ꯭ꯔꯤꯛꯁꯇꯣ ꯅꯝꯊꯣꯛꯑꯅꯦꯕꯀꯣ ꯑꯗꯨꯒ ꯂꯣꯏꯔꯦ ꯑꯗꯨꯒ ꯇꯧ ꯌꯦꯡꯁꯤ ꯇꯧꯕ ꯃꯇꯝꯗ ꯀꯃꯥꯏꯅ ꯑꯩꯈꯣꯏ ꯑꯥꯎꯠꯄꯨꯠꯁꯦ ꯀꯃꯥꯏꯅ ꯂꯥꯛꯏ ꯌꯦꯡꯁꯤꯀꯣ
ꯍꯧꯖꯤꯛ ꯑꯩꯈꯣꯏꯁꯤꯗꯩꯗ ꯃꯄꯥꯟꯁꯤ ꯆꯥꯅꯒ ꯊꯝꯕ ꯌꯥꯅꯕꯅꯤ ꯑꯩꯅ ꯉꯥꯛꯇꯪ ꯀꯥꯟꯗꯁꯦ ꯁꯤꯒꯤ ꯑꯩꯈꯣꯏꯒꯤ ꯀꯩꯅꯣ ꯍꯥꯟꯅ ꯄ꯭ꯔꯤꯟ ꯆꯪꯉꯣꯅ ꯍꯥꯏꯕ ꯃꯄꯥꯁꯤꯗ ꯑꯩꯈꯣꯏ ꯁꯤ ꯂꯩꯔꯦ ꯁꯤꯗ ꯀꯂꯝꯒ ꯔꯣꯒ ꯆꯪꯉꯣ ꯍꯥꯏꯅ ꯑꯩꯈꯣꯏ 3x3ꯒꯤ ꯑꯃ ꯆꯪꯉ ꯌꯦꯡꯁꯤ ꯍꯥꯏꯒꯦꯀꯣ 33 ꯌꯧꯔꯗꯤ ꯁꯤ ꯌꯥꯝ ꯆꯥꯎꯔꯅꯤ ꯑꯝꯇꯪ ꯂꯧꯒꯤꯒꯦ ꯑꯩꯈꯣꯏꯗ 3x3 ꯍꯥꯟꯅ ꯒꯦꯞ ꯄꯤꯒꯗꯕꯅꯤꯀꯣ 3x3ꯒꯤ ꯆꯪꯉꯣ ꯍꯥꯏ ꯀꯥꯟꯗ ꯑꯦꯂꯤꯃꯦꯟ ꯀꯌꯥ ꯆꯪꯗꯣꯏꯕ ꯑꯩꯈꯣꯏ ꯁꯤꯗꯩꯗ ꯑꯗꯨꯅ ꯃꯦꯇ꯭ꯔꯤꯛꯁꯇꯒꯤ ꯑꯦꯂꯤꯃꯦꯟ ꯆꯪꯉꯣꯅ ꯍꯥꯏ ꯑꯦꯂꯤꯃꯦꯟ ꯁꯤꯃ 9 3 into 3ꯗꯤ 9 ꯅꯠꯇ꯭ꯔꯥ 1 2 3 4 5 6 7 7 8 9 9 ꯆꯪꯒꯗꯕ ꯅꯠꯇ꯭ꯔꯥ ꯑꯗꯨ ꯁꯤ ꯆꯪꯉꯁꯤ ꯆꯪꯉꯤꯕꯁꯦ ꯑꯗꯨ ꯑꯩꯈꯣꯏꯅ ꯀꯩꯗꯧꯕ ꯁꯤꯒꯤ ꯑꯗ ꯃꯦꯇ꯭ꯔꯤꯛꯁ ꯇꯧꯅ ꯊꯣꯛꯑꯝꯕꯒꯤ ꯀꯩꯅꯣꯗ ꯁꯤ ꯂꯩꯔꯦꯀꯣ ꯁꯤꯗꯩ ꯁꯤ ꯈꯨꯗꯤꯡꯒꯤ ꯁꯤ ꯆꯨꯝꯃꯦ ꯆꯪꯉꯤꯕ ꯑꯦꯂꯤꯃꯦꯟ ꯁꯤ ꯂꯩꯔꯦ ꯑꯗꯨꯀꯥꯟꯗ ꯑꯩꯈꯣꯏꯅ ꯗꯥꯏꯒꯣꯅꯦꯜ ꯄꯨꯊꯣꯛꯄꯒꯤꯗꯤ ꯁꯤꯅ 1 5 9 ꯑꯍꯨꯝꯁꯦ ꯇꯤꯟꯁꯤꯟꯅꯗꯣꯏ ꯅꯠꯇ꯭ꯔꯥ 15 ꯇꯥꯏ ꯆꯨꯝꯃꯦ ꯑꯗꯨꯅ ꯁꯤꯒꯤ ꯀꯣꯗꯤꯡꯁꯦ ꯍꯣꯏ ꯔꯟ ꯇꯧꯕꯗ ꯆꯨꯝꯃꯕꯅꯤꯅ ꯑꯩꯈꯣꯏꯅ ꯏꯕ ꯀꯣꯗꯤꯡꯁꯦ ꯆꯨꯝꯃꯦꯕꯀꯣ ꯑꯗꯨꯃꯥꯏꯅ ꯇꯧꯔꯒ ꯑꯩꯈꯣꯏꯒꯤ ꯁ꯭ꯀ꯭ꯋꯥꯔ ꯃꯦꯇ꯭ꯔꯤꯛꯁ ꯑꯃꯒꯤ ꯑꯩꯈꯣꯏꯒꯤ ꯗꯥꯏꯒꯣꯅꯦꯜ ꯁꯝ ꯄꯨꯊꯣꯛꯄ ꯌꯥꯏꯕꯀꯣ ꯁꯤꯅꯤ ꯌꯥꯝ ꯂꯥꯏꯕ ꯄꯣꯠꯅꯤꯀꯣ ꯁꯤꯕꯨ ꯈꯪꯅꯕ ꯌꯦꯡꯁꯤ ꯑꯣꯀꯦ ꯁꯤꯕꯨ ꯇꯧꯔꯁꯤ